ꯂꯝꯕꯤꯒꯤ ꯆꯤꯗꯥꯏꯗ ꯆꯠꯂꯤꯕ ꯑꯉꯥꯎꯕ ꯃꯥꯟꯕ ꯆꯥꯛꯅꯤꯕꯁꯦ ꯄꯥꯝꯖꯅ ꯑꯣꯏꯕ ꯅꯠꯇꯤꯌꯦ꯫ ꯂꯥꯏꯔꯕꯅꯤ꯫ ꯑꯗꯨꯏꯁꯨ꯫ ꯂꯥꯏꯔꯕ꯫ ꯀꯥꯖꯦ, ꯑꯩꯉꯣꯟꯗ ꯑꯝꯇ ꯏꯟꯕꯤꯌꯨꯗꯅ꯫ ꯌꯥꯕ꯭ꯔꯣ? ꯑꯩꯉꯣꯟꯗ ꯏꯟꯕꯤꯌꯨ꯫ ꯀꯩꯒꯨꯝꯕ ꯈꯨꯠꯇꯣ ꯍꯥꯟꯅ ꯍꯥꯝꯗꯣꯛꯄꯤꯌꯨꯁꯦ, ꯑꯩ ꯍꯩꯖꯔꯛꯀꯦ, ꯑꯩ ꯍꯩꯖꯔꯛꯀꯦ, ꯑꯩ ꯍꯩꯖꯔꯛꯀꯦ꯫ ꯍꯨꯏꯗ꯭ꯔꯣꯏꯗꯤꯅꯦ꯫ ꯍꯨꯏꯗ꯭ꯔꯣꯏ ꯀꯧꯋꯦꯕ꯫ ꯇꯝꯅꯤ, ꯑꯁꯦꯡꯕ ꯈꯥꯡ ꯂꯥꯛ ꯉꯝꯗ꯭ꯔꯦ꯫ ꯑꯁ꯭ꯋꯥꯏ ꯊꯥꯔꯝꯃꯒꯦꯀꯣ, ꯇꯨꯝꯕꯗ ꯐꯛ ꯌꯦꯡꯕꯤꯌꯨ꯫ ꯑꯣ, ꯐꯤꯗ ꯑꯃꯨꯛ ꯐꯤ ꯆꯥꯛꯀꯅꯦꯕꯀꯣ꯫ ꯈꯤꯇꯪꯗꯁꯨ ꯐꯗꯧ ꯃꯥꯜꯂꯦꯕ ꯁꯤꯅ꯫ ꯑꯗꯣ ꯁꯤ ꯍꯥꯞꯆꯤꯜꯂꯝꯃꯒꯦ, ꯍꯌꯦꯡ ꯊꯥꯕꯤꯔꯣ꯫ Hello guys, welcome back to my new video. ꯃꯌꯥꯝ, ꯉꯍꯥꯟꯁꯦ ꯑꯩꯅ ꯊꯥꯕꯜ ꯍꯜꯂꯛꯄꯗꯀꯣ, ꯑꯉꯥꯎꯕꯁꯨ ꯃꯥꯜꯂꯦꯕ ꯅꯨꯄꯥꯁꯦ, ꯗꯨꯀꯥꯟ ꯃꯥꯡꯗ ꯐꯝꯃꯒ ꯃꯤ ꯑꯔꯥꯛꯄꯁꯦ ꯀꯣꯏꯌꯦꯡ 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 ꯌꯦꯡꯉ ꯂꯩꯍꯧꯋꯦꯕ ꯃꯥꯁꯦ꯫ ꯑꯩꯅ ꯑꯗꯨ ꯅꯨꯃꯤꯠꯇꯨꯗꯀꯣ ꯃꯇꯦꯡ ꯌꯥꯝ ꯄꯥꯡꯅꯤꯡꯈꯤꯕ꯫ ꯑꯩꯅ ꯅꯨꯡꯉꯥꯏꯃꯟꯗꯗꯅ ꯏꯃꯥꯟꯅꯕ ꯅꯔꯦꯁꯀ ꯆꯠꯄꯅꯦꯕ꯫ ꯑꯗꯨꯗ ꯑꯩꯅ ꯃꯥꯒꯤ ꯑꯆꯥꯄꯣꯠ ꯂꯩꯕ ꯆꯠꯂꯦꯕꯀꯣ꯫ ꯑꯗ ꯑꯆꯥꯄꯣꯠꯁꯦ ꯂꯩꯕ ꯐꯪꯗ꯭ꯔꯦ, ꯗꯨꯀꯥꯟ ꯑꯝꯇ ꯍꯥꯡꯉꯝꯗ꯭ꯔꯦ, ꯄꯨꯡ ꯊꯦꯡꯉꯝꯅꯤꯅ ꯑꯃꯠꯇ ꯍꯥꯡꯉꯝꯗꯕꯗ ꯑꯩꯁꯦ ꯅꯨꯡꯉꯥꯏꯇ ꯅꯨꯡꯉꯥꯏꯇ ꯌꯦꯡꯉ ꯂꯥꯛꯑꯦꯕ꯫ ꯑꯗꯣ ꯉꯁꯤꯗꯤ ꯑꯩꯒꯤ ꯑꯉꯝꯕ, ꯑꯩꯅ ꯌꯥꯝ ꯌꯥꯝꯗꯕꯤꯗꯀꯣ, ꯀꯩꯁꯨ ꯌꯥꯝ ꯂꯩꯕꯁꯨ ꯉꯝꯗꯦ, ꯑꯗꯨꯅ ꯌꯥꯝ ꯌꯥꯝꯗꯕꯤꯗ ꯑꯩꯒꯤ ꯑꯉꯝꯕ ꯈꯔꯀꯣ, ꯑꯆꯥꯄꯣꯠ ꯑꯣꯏ ꯀꯩ ꯑꯣꯏ ꯈꯔ ꯄꯤꯕꯗꯣ ꯃꯌꯥꯝ ꯌꯦꯡꯃꯤꯟꯅꯁꯦ꯫ ꯃꯌꯥꯝ, ꯑꯩ ꯍꯧꯖꯤꯛ ꯌꯧꯔꯦꯕꯀꯣ꯫ ꯌꯥꯝ ꯌꯥꯝꯕꯕꯨꯗꯤ ꯅꯠꯇꯦꯕ, ꯑꯗꯣ ꯁꯤꯒꯤ ꯑꯆꯥꯄꯣꯠ ꯁꯤ ꯈꯛꯇꯅꯦꯕ꯫ ꯍꯥꯏꯗꯤ ꯂꯨꯄꯥꯀꯣ, ꯂꯨꯄꯥ 250ꯃꯨꯛꯀꯤ ꯑꯆꯥꯄꯣꯠ ꯈꯛꯇꯅꯦꯕ ꯑꯩꯒꯤ ꯉꯝꯖꯕ ꯍꯥꯏꯇꯥꯔꯦ꯫ ꯑꯗꯨꯅꯤ ꯃꯌꯥꯝ, ꯏꯁꯤꯡꯁꯤ ꯑꯃꯒꯀꯣ, ꯅꯨꯃꯤꯗꯥꯡꯒꯤꯅꯤꯀꯣ ꯃꯌꯥꯝ꯫ ꯑꯗꯣ ꯍꯧꯖꯤꯛꯁꯦ ꯑꯁꯤꯗ ꯂꯩꯔꯦꯕꯀꯣ, ꯀꯀꯥ ꯍꯥꯏꯒꯗ꯭ꯔꯥ, ꯑꯗꯨꯗꯣ ꯂꯩꯔꯦ꯫ ꯑꯩ ꯍꯧꯖꯤꯛ ꯆꯪꯉꯒꯦꯕꯀꯣ꯫ ꯑꯗꯨ ꯃꯌꯥꯝ, ꯀꯤꯁꯨ ꯀꯤꯖꯩꯀꯣ, ꯍꯥꯏꯗꯤ ꯇꯝ ꯉꯝꯗꯦꯅ꯫ ꯑꯗꯨ ꯆꯪꯉꯒ ꯌꯦꯡꯉꯁꯦ, ꯀꯩ ꯇꯧꯔꯛꯀꯦꯗꯣ꯫ ꯀꯤꯗꯤ ꯀꯤꯌꯦꯕꯀꯣ꯫ ꯋꯥꯏꯠꯇ ꯅꯝꯃꯦ꯫ ꯀꯥ, ꯑꯆꯥꯄꯣꯠ꯫ ꯀꯥ, ꯆꯥꯎꯋꯣ, ꯆꯥꯎꯋꯣ꯫ ꯆꯥꯒꯦ, ꯆꯥꯒꯦ, ꯆꯥꯒꯦ꯫ ꯆꯥꯛ ꯆꯥꯔꯕꯣ ꯉꯁꯤꯒꯤ? ꯍꯥ? ꯈꯪꯗꯦꯅꯦ꯫ ꯆꯥꯛ ꯈꯪꯗꯦ꯫ ꯀꯀꯥ ꯃꯤꯡ ꯀꯩ ꯀꯧꯒꯦ ꯀꯥ? ꯑꯩꯔꯣ? ꯍꯨꯏꯗ꯭ꯔꯣꯏ꯫ ꯈꯨꯠꯇꯣ ꯍꯥꯟꯅ ꯍꯥꯝꯗꯣꯛꯄꯤꯌꯣ, ꯑꯩ ꯈꯨꯠ ꯏꯁꯤꯡ ꯌꯥꯔꯦ, ꯌꯥꯔꯦ, ꯉꯥꯏꯈꯣ, ꯉꯥꯏꯈꯣ꯫ ꯍꯨꯏꯗ꯭ꯔꯣꯏ ꯀꯧꯋꯦꯕ꯫ ꯍꯥ? ꯍꯨꯏꯗ꯭ꯔꯣꯏ꯫ ꯀꯔꯤ? ꯍꯨꯏꯗ꯭ꯔꯣꯏ꯫ ꯍꯨꯏꯗ꯭ꯔꯣꯏꯗꯤ? ꯑꯦ, ꯏꯁꯤꯡ ꯍꯩꯗꯣꯛꯑꯦ꯫ ꯃꯤꯡꯅꯦ ꯍꯨꯏꯗ꯭ꯔꯣꯏ ꯍꯥꯏꯁꯦ꯫ ꯑꯣ, ꯈꯨꯠꯇꯣ ꯍꯥꯟꯅ ꯍꯥꯝꯗꯣꯛꯄꯤꯌꯨꯁꯦ, ꯑꯩ ꯍꯩꯖꯔꯛꯀꯦ, ꯑꯩ ꯍꯩꯖꯔꯛꯀꯦ, ꯑꯩ ꯍꯩꯖꯔꯛꯀꯦ꯫ ꯍꯨꯏꯗ꯭ꯔꯣꯏꯗꯤꯅꯦ꯫ ꯍꯨꯏꯗ꯭ꯔꯣꯏ ꯀꯧꯋꯦꯕ꯫ ꯏꯁꯤꯡ, ꯌꯥꯔꯦ, ꯏꯁꯤꯡ ꯊꯛꯅꯕꯁꯤ ꯂꯩꯔꯦ꯫ ꯌꯥꯝꯕꯨꯗꯤ ꯌꯥꯝꯗ꯭ꯔꯦꯕ꯫ ꯍꯥꯎꯕ꯭ꯔꯥ? ꯀꯥꯏ ꯆꯠꯂꯤꯅꯣ? ꯑꯁꯤ ꯂꯥꯛꯑꯝꯃꯤꯅꯦ꯫ ꯄꯨꯡ ꯍꯟꯗꯣꯏꯔꯣ? ꯍꯜꯂꯣꯏ, ꯀꯩꯅꯣ, ꯑꯁꯤ ꯒꯥꯔꯤꯗ ꯂꯥꯛꯏꯅꯦ, ꯒꯥꯔꯤ ꯃꯆꯥꯗ꯫ ꯀꯩ ꯂꯝꯗꯩꯅꯣ? ꯑꯩꯔꯣ? ꯍꯩꯔꯣꯛꯇꯩꯅꯦ꯫ ꯍꯩꯔꯣꯛꯇꯒꯤ? ꯁꯤ ꯑꯗꯨꯝ ꯂꯩ꯫ ꯆꯥꯗ꯭ꯔꯤꯌꯦ? ꯉꯁꯥꯏ ꯑꯌꯨꯛꯇꯤ? ꯆꯥꯔꯦ, ꯏꯃꯥꯟꯅꯕ ꯁꯨꯃꯥꯏꯅ ꯄꯤꯔꯛꯑꯦꯗ꯫ ꯄꯤꯔꯛꯑꯦ? ꯑꯆꯥꯄꯣꯠ꯫ ꯀꯩꯒꯤ ꯅꯣꯛꯏꯅꯣ? ꯁꯨꯝ ꯀꯩꯅꯣꯝ ꯅꯣꯛꯄꯅꯤꯗ꯫ ꯅꯪ ꯑꯗꯨ ꯌꯥꯎꯔꯝꯒꯅꯤ꯫ ꯍꯥ? ꯅꯪ ꯑꯗꯨ ꯌꯥꯎꯔꯝꯃꯅꯤ ꯍꯣꯔꯦꯟ ꯊꯥꯗꯣꯛꯄꯗ꯫ ꯀꯌꯥꯝ ꯀꯨꯏꯔꯒꯦ ꯀꯥꯅ ꯕꯖꯥꯔ ꯂꯩꯔꯛꯏꯁꯦ? ꯑꯩ ꯁꯤ ꯇꯨꯝ ꯕꯖꯥꯔ ꯆꯠꯇꯦ꯫ ꯑꯦ, ꯕꯖꯥꯔ ꯇꯨꯝ ꯁꯨꯃꯥꯏꯅ ꯇꯨꯝꯃ ꯃꯤ ꯐꯨꯒꯗꯧ ꯁꯤ ꯑꯉꯥꯝꯕꯁꯤ ꯇꯨꯝꯃ ꯐꯩ꯫ ꯍꯣꯏ, ꯁꯤꯗꯤ ꯀꯥꯡꯗꯤ ꯆꯤꯛꯇ꯭ꯔꯣ? ꯆꯤꯛꯇꯦ꯫ ꯁꯤꯗꯤ ꯏꯉꯥꯡ ꯉꯥꯝꯕꯩ ꯃꯤ ꯒꯥꯔꯤ ꯑꯗꯨꯝ ꯂꯩ, ꯀꯩ ꯑꯗꯨꯝ ꯊꯝꯃꯝꯃꯦ, ꯑꯗꯨꯝ ꯄꯤꯒꯦ ꯑꯗꯨꯝ꯫ ꯀꯩꯝ ꯇꯧꯗꯦ꯫ ꯑꯉꯥꯝꯕꯗꯨ ꯃꯤ ꯇꯧꯔꯁꯨ ꯄꯨꯂꯤꯁ ꯂꯥꯛꯑꯁꯨ ꯀꯣꯝꯃꯤ, ꯑꯃ ꯂꯥꯛꯑꯁꯨ ꯀꯣꯝꯃꯤ꯫ ꯑꯃꯃꯝ ꯇꯨꯝꯕꯅꯤ꯫ ꯑꯗꯨ ꯁꯤ ꯊꯧꯖꯤꯜꯂꯨ ꯈꯤꯇꯪ ꯅꯨꯡꯉꯥꯏꯇꯕ ꯋꯥꯅꯤ, ꯃꯝꯕꯅꯤꯅ꯫ ꯌꯨꯝꯗꯤ ꯀꯥꯏꯗꯩꯅꯣ? ꯌꯨꯝꯂꯣ? ꯑꯈꯥꯝꯗꯩꯅꯤ꯫ ꯑꯈꯥꯝ꯫ ꯃꯤ ꯐꯠꯇꯦ, ꯅꯣꯏꯅ ꯑꯩꯉꯣꯟꯗ ꯅꯝꯖꯕ ꯀꯩꯁꯨ ꯀꯥꯏꯗꯦꯕ꯫ ꯃꯤ ꯑꯇꯣꯞꯄꯅ ꯑꯩ ꯎꯔꯀꯥꯟꯗꯀꯣ, ꯐꯥꯎ ꯈꯜꯂꯦ ꯃꯤꯅ꯫ ꯆꯨꯝꯕ꯭ꯔꯥ ꯑꯩꯁꯦ? ꯃꯤꯁꯦ ꯌꯥꯝ ꯐꯠꯇ꯭ꯔꯦꯕ, ꯆꯠꯂꯤ ꯒꯥꯔꯤ ꯆꯠꯂꯤ ꯀꯥꯏꯅ ꯑꯐꯕ ꯃꯥꯅꯦ, ꯃꯥꯅꯦ꯫ ꯌꯥꯎꯏ꯫ ꯅꯣꯏ ꯀꯝꯗꯧ ꯅꯝꯖꯕ ꯅꯣꯏꯁꯦ? ꯀꯩꯁꯨ ꯀꯥꯏꯗꯕ ꯅꯠꯇ꯭ꯔꯣ ꯀꯥ ꯑꯩꯈꯣꯏ ꯅꯝꯃꯤꯁꯦ? ꯀꯥꯏꯗꯦ, ꯀꯥꯏ ꯇꯧꯒꯦ ꯑꯗꯨ ꯅꯝꯕ ꯀꯩꯗꯧꯋꯦ ꯀꯩꯅꯣ? ꯀꯩꯝ ꯀꯥꯏꯗꯦ ꯀꯩꯅꯣ ꯑꯗꯨ ꯅꯝꯕ꯫ ꯀꯥꯅ ꯑꯗꯨꯃꯥꯏꯅ ꯌꯥꯔꯗꯤ ꯐꯩꯌꯦ꯫ ꯀꯌꯥꯝ ꯀꯨꯏꯔꯒꯦ ꯊꯣꯛꯂꯛꯄꯁꯦ ꯌꯨꯝꯗꯒꯤ? ꯊꯥ ꯑꯃ, ꯑꯅꯤ, ꯊꯥ 3 ꯁꯨꯔꯦ꯫ ꯊꯥ 3? ꯀꯃꯥꯏꯅ ꯇꯧꯔ ꯊꯣꯛꯂꯛꯏꯅꯣ? ꯌꯨꯝꯗꯩ ꯇꯥꯜꯂꯛꯏꯔꯣ ꯅꯠꯇ꯭ꯔꯒ? ꯌꯨꯝꯗ ꯈꯪꯅ ꯊꯣꯛꯂꯛꯄ꯫ ꯌꯨꯝꯗ ꯀꯩ ꯍꯥꯏꯔꯛꯏꯅꯣꯕ? ꯑꯁ, ꯃꯤ ꯈꯔ ꯐꯠꯇꯕ ꯈꯔ ꯂꯩꯕ ꯂꯩꯇꯦ, ꯊꯣꯡ ꯂꯣꯟꯁꯤꯜꯂꯝꯕ, ꯑꯗꯩ ꯏꯃꯨꯡ ꯊꯤꯕꯅ ꯇꯥꯟꯊꯣꯛꯄ, ꯇꯥꯟꯊꯣꯛꯄ, ꯑꯩ ꯏꯊꯟꯇ ꯉꯥꯏꯔꯦ꯫ ꯏꯃꯥ ꯏꯄꯥ ꯀꯅꯥꯝꯇ ꯂꯩꯇ꯭ꯔꯕꯣ? ꯍꯥ? ꯂꯩꯈꯤꯗ꯭ꯔꯦ, ꯏꯊꯟꯇ ꯉꯥꯏꯔꯦꯕ ꯑꯗꯨꯅ꯫ ꯏꯆꯤꯟ ꯏꯅꯥꯎꯁꯨ ꯂꯩꯇꯦ? ꯌꯨꯝ ꯀꯩꯗꯤ? ꯌꯨꯝ ꯀꯩꯗꯤ? ꯌꯨꯝ ꯁꯤꯗꯒꯤ꯫ ꯍꯥ? ꯌꯨꯝꯒꯤ ꯊꯥꯡꯒ ꯃꯄꯥꯟ ꯂꯩ꯫ ꯊꯥꯡꯒ ꯃꯄꯥꯟ? ꯃꯥꯗꯣ ꯁꯤꯗ ꯂꯩꯔꯤꯕ꯫ ꯑꯗꯣ ꯐꯖꯅ ꯏꯃꯨꯡ ꯌꯨꯝꯗ ꯆꯪꯉ ꯈꯣꯠꯂ ꯇꯨꯝꯕ ꯌꯥꯗ꯭ꯔꯣ? ꯚꯔꯥ ꯊꯝꯖꯤꯟꯕꯤꯔꯝꯃꯕ? ꯍꯥ? ꯚꯔꯥ ꯊꯝꯖꯤꯜꯂꯝꯃꯕꯅꯦ꯫ ꯚꯔꯥ? ꯚꯔꯥ ꯑꯣꯏꯅ ꯊꯝꯖꯤꯜꯂꯝꯃꯕ ꯍꯥꯏꯇꯥꯔꯣ꯫ ꯏꯃꯨꯡꯁꯤ ꯐꯖꯅ ꯂꯩꯅ, ꯊꯣꯡꯁꯦ ꯂꯣꯟꯁꯤꯜꯂ ꯑꯗꯨꯝ ꯂꯩꯔꯕ ꯑꯗꯨꯝ꯫ ꯀꯥ ꯁꯤꯗ ꯑꯗꯨꯝ ꯇꯨꯝꯕ꯭ꯔꯣ? ꯁꯤ ꯑꯗꯨꯝ ꯇꯨꯝꯃꯤ꯫ ꯑꯩ ꯑꯗꯨꯝ ꯚꯤꯗꯤꯑꯣꯒꯤ ꯅꯠꯇꯕꯤꯗꯀꯣ꯫ ꯑꯩ ꯉꯁꯤꯗꯤ ꯑꯩ ꯇꯁꯦꯡꯅ ꯁꯤꯒꯨꯝꯕꯁꯦ ꯑꯩꯅ ꯈꯟꯖꯕ ꯑꯃ ꯂꯩꯌꯦꯕ, ꯑꯩ ꯍꯥꯏꯔꯛꯀꯦꯕ꯫ ꯃꯤ ꯁꯦꯟꯇꯔꯗ ꯂꯩꯕ ꯃꯌꯥꯝ ꯂꯩꯅꯅꯦ, NIS ꯀꯣ, ꯍꯣꯁꯄꯤꯇꯥꯜꯗ ꯂꯩꯕ ꯃꯌꯥꯝ ꯂꯩ꯫ ꯑꯗꯨꯗꯤ, ꯍꯣꯏ, ꯑꯗꯨꯁꯨ ꯑꯩ ꯃꯇꯦꯡ ꯌꯥꯝ ꯄꯥꯡꯅꯤꯡꯉꯦꯕꯀꯣ꯫ ꯑꯗꯨꯗꯤ ꯃꯇꯦꯡ ꯄꯥꯡꯗ꯭ꯔꯒꯁꯨ ꯄꯥꯡꯅꯕ ꯁꯔꯀꯥꯔꯅ ꯑꯣꯏꯒꯦꯔꯥ, ꯑꯗꯩ ꯃꯤ ꯈꯔꯅ ꯑꯣꯏꯒꯦꯔꯥ, ꯗꯣꯅꯦꯁꯟ ꯇꯧꯗꯅ ꯄꯥꯡꯅꯕ ꯃꯤ ꯑꯃ ꯂꯩꯅ꯫ ꯑꯗꯨꯗꯤ ꯂꯩꯔꯦꯅ꯫ ꯑꯗꯨꯒ ꯑꯩꯅ ꯍꯦꯟꯅꯁꯨ ꯃꯇꯦꯡ ꯄꯥꯡꯅꯤꯡꯉꯤꯅ ꯀꯥꯍꯣꯏꯒꯨꯝꯕ ꯁꯨꯃꯥꯏꯅ ꯁ꯭ꯇ꯭ꯔꯤꯠꯇ ꯂꯩꯕꯁꯦ, ꯁꯨꯃꯥꯏꯅ ꯑꯩꯈꯣꯏ ꯇꯥꯡꯉ ꯂꯩꯕꯁꯦ, ꯁꯤꯗꯅ ꯍꯦꯟꯅ ꯃꯇꯦꯡ ꯄꯥꯡꯅꯤꯡꯉꯦ꯫ ꯍꯥꯏꯗꯤ ꯃꯣꯏꯗꯤ ꯇꯁꯦꯡꯅ ꯍꯣꯁꯄꯤꯇꯥꯜꯗ ꯂꯩꯕ, ꯑꯗꯩ ꯗꯣꯛꯇꯔ ꯂꯩꯗꯅ, ꯁꯦꯟꯇꯔꯗ ꯂꯩꯕꯗꯨꯗꯤ ꯈꯤꯇꯪꯗꯁꯨ ꯃꯇꯦꯡ ꯄꯥꯡꯉꯤꯗꯅ꯫ ꯃꯣꯏꯗꯤ ꯅꯣꯡꯃꯒꯤ ꯆꯥꯅꯤ ꯊꯛꯅꯤ ꯈꯪꯗꯉꯩ ꯂꯩꯅꯤꯅ, ꯍꯥꯏꯗꯤ ꯃꯌꯥꯝꯁꯨ ꯑꯗ ꯐꯣꯀꯁ ꯄꯤꯕꯒꯤ ꯃꯍꯨꯠꯇ, ꯑꯩꯒꯤ ꯃꯣꯠꯇꯀꯣ, ꯁꯤꯗ ꯑꯣꯏꯅ ꯐꯣꯀꯁ ꯄꯤꯍꯟꯅꯤꯡꯉꯦ꯫ ꯍꯥꯏꯗꯤ ꯑꯩꯁꯦ ꯌꯥꯕ꯭ꯔꯥꯅ ꯈꯜꯂꯦ ꯁꯨꯝ, ꯑꯩꯒꯤ ꯋꯥꯈꯜꯁꯦ꯫ ꯍꯥꯏꯗꯤ ꯅꯪꯁꯨ ꯈꯜꯂꯨꯅꯦ, ꯑꯇꯣꯞꯄ ꯍꯣꯁꯄꯤꯇꯥꯜ ꯂꯩꯕꯗꯤ ꯃꯣꯏ ꯃꯇꯦꯡ ꯄꯥꯡꯅꯕ ꯈꯔ ꯑꯗꯨꯝ ꯂꯩꯈ꯭ꯔꯦꯕ꯫ ꯍꯣꯏ, ꯍꯣꯏ꯫ ꯁꯤꯒꯨꯝꯕꯗꯤ ꯌꯥꯝ ꯂꯩꯇꯕꯁꯤꯗ ꯑꯩꯅ ꯌꯥꯝꯅ, ꯑꯩ ꯁꯤꯒꯨꯝꯕꯁꯦ ꯃꯇꯦꯡ ꯌꯥꯝ ꯄꯥꯡꯖꯅꯤꯡꯕ ꯃꯤꯅꯦꯕ꯫ ꯑꯗꯨ ꯑꯩꯁꯨ ꯀꯩꯁꯨ ꯑꯔꯩꯕ ꯃꯤꯗꯤ ꯅꯠꯇꯕꯅꯤꯅꯀꯣ, ꯑꯩꯁꯨ ꯁꯨꯝ ꯌꯨꯇꯨꯕꯇꯩ ꯄꯩꯁꯥ ꯀꯩꯁꯨ ꯐꯪꯗꯦꯕ꯫ ꯑꯗꯨꯝ ꯃꯌꯥꯝꯅ ꯌꯥꯝ ꯐꯪꯕ ꯃꯥꯟꯕꯀꯣ, ꯑꯩꯈꯣꯏꯁꯨ ꯂꯥꯏꯔꯕ ꯃꯆꯥꯅꯦꯕ꯫ ꯑꯗꯣ ꯀꯥ, ꯑꯩ ꯑꯗꯨꯝ ꯂꯥꯛꯄ ꯃꯇꯝꯗꯀꯣ, ꯑꯩ ꯑꯉꯝꯕ ꯑꯗꯨꯝ ꯇꯧꯖꯒꯦ꯫ ꯁꯤꯗ ꯑꯗꯨꯝ ꯂꯩꯔꯒꯗꯤ꯫ ꯑꯩ ꯌꯨꯝ ꯂꯩ, ꯁꯤ ꯑꯗꯨꯝ ꯂꯩ꯫ ꯑꯗꯣ ꯁꯤꯗ ꯑꯗꯨꯝ ꯂꯩꯌꯦ ꯍꯥꯏꯁꯦ? ꯑꯗꯨꯝ ꯑꯩꯈꯣꯏꯅ ꯉꯝꯖꯕ꯫ ꯅꯨꯡꯊꯤꯟ ꯀꯩꯀꯥꯗꯤ ꯀꯥꯏꯋꯥꯏꯗ ꯂꯩꯒꯦ? ꯅꯨꯡꯊꯤꯟꯗꯤ ꯑꯗꯨꯝ ꯆꯠꯂꯦ, ꯀꯩꯅꯣ, ꯃꯤ ꯅꯨꯡꯉꯥꯏꯇꯦ, ꯃꯤ ꯗꯨꯀꯥꯟ ꯊꯣꯡ ꯍꯥꯡꯕ꯫ ꯍꯣꯏ, ꯃꯥꯅꯦ, ꯃꯥꯅꯦ, ꯆꯨꯝꯃꯦ꯫ ꯑꯗꯨ ꯆꯥꯛꯇꯤ? ꯆꯥꯕ ꯏꯃꯥꯟꯅꯕ ꯈꯔ ꯄꯤꯕ, ꯑꯗꯨꯃꯥꯏꯅ ꯍꯣꯏ, ꯇꯧꯋꯦ꯫ ꯑꯗꯨꯗꯤ ꯁꯒꯣꯜꯕꯟ ꯂꯥꯏꯟꯁꯤꯗꯤ ꯑꯩꯈꯣꯏꯗꯤ ꯑꯗꯨꯝ ꯇꯣꯏꯅ ꯂꯥꯛꯑꯦꯕ꯫ ꯑꯗꯨ ꯀꯥꯁꯦ ꯁꯤꯗ ꯑꯗꯨꯝ ꯂꯩꯕ ꯎꯏꯕ꯫ ꯁꯤꯗ ꯃꯄꯥꯟꯁꯦ ꯂꯩ꯫ ꯈꯪꯉꯦ, ꯑꯗꯨꯅꯁꯨ ꯑꯩꯈꯣꯏ ꯉꯁꯤꯗꯤ ꯆꯠꯇ ꯆꯠꯂꯨꯔꯁꯦ ꯍꯥꯏꯅꯔ ꯂꯥꯛꯄꯅꯦꯕ꯫ ꯁꯤꯗ ꯑꯗꯨꯝ ꯂꯩ꯫ ꯁꯨꯃꯥꯏꯅ ꯇꯧꯔꯒ ꯀꯩ ꯀꯩ ꯂꯩꯕꯅꯣ ꯍꯪꯉꯨꯔꯁꯦꯅ ꯂꯥꯛꯄꯅꯦꯕ꯫ ꯑꯇꯩ ꯅꯠꯇꯦ꯫ ꯀꯥꯏꯒꯤ ꯃꯩꯈꯦꯠꯇꯤ ꯌꯥꯎꯕ꯭ꯔꯣ? ꯌꯥꯎꯗꯦ꯫ ꯒꯨꯗ ꯅꯥꯏꯠ ꯂꯩꯔꯝꯁꯤꯔꯥ? ꯌꯥꯔꯦ, ꯌꯥꯔꯦ, ꯌꯥꯔꯦ꯫ ꯍꯥ? ꯂꯩꯗ꯭ꯔꯁꯨ ꯌꯥꯏ, ꯂꯩꯗ꯭ꯔꯁꯨ ꯆꯤꯛꯇꯦ꯫ ꯆꯥꯒꯦꯗꯤ ꯈꯪꯉꯦ, ꯂꯩꯗꯣꯏꯅꯦ꯫ ꯆꯥꯛ ꯏꯁꯤꯡꯗꯤ ꯆꯥꯈ꯭ꯔꯕꯣ? ꯌꯥꯔꯦ, ꯌꯥꯔꯦ, ꯊꯦꯡꯅ ꯌꯥꯔꯦꯗ꯫ ꯑꯗꯨꯗꯤ ꯁꯤꯁꯦ ꯉꯁꯤꯗꯤ ꯑꯩꯅ ꯈꯟꯕꯗ ꯆꯥꯕ ꯂꯣꯏ ꯉꯝꯗꯧ ꯃꯥꯟꯗꯦꯕ꯫ ꯑꯗꯨꯗꯤ ꯀꯃꯥꯏꯅ ꯇꯧꯗꯣꯏꯕ? ꯈꯥꯎ ꯌꯥꯎꯕ꯭ꯔꯣ? ꯈꯥꯎ ꯌꯥꯎ, ꯈꯥꯎ ꯌꯥꯎ꯫ ꯑꯣ꯫ ꯀꯥꯏ ꯃꯤꯡꯗꯣ ꯀꯩ ꯀꯧ ꯍꯥꯏꯕꯅꯣ ꯉꯁꯥꯏꯗꯣ? ꯊꯝꯕꯣꯏ꯫ ꯊꯝꯕꯣꯏ꯫ ꯃꯤꯡ ꯑꯅꯤ ꯁꯨꯕꯅꯦꯕ꯫ ꯀꯥꯏ, ꯑꯩ ꯑꯃꯇ ꯏꯟꯖꯔꯛꯀꯦ꯫ ꯌꯥꯔꯦ, ꯌꯥꯔꯦ, ꯑꯩ ꯑꯃꯇ ꯏꯟꯖꯒꯦꯕ꯫ ꯁꯨꯝ ꯁꯤꯁꯦ ꯀꯥꯏꯊꯣꯛꯑꯁꯦꯕꯀꯣ꯫ ꯌꯥꯝ ꯌꯥꯝ ꯀꯥꯏꯊꯣꯛꯑꯣ꯫ ꯑꯩ ꯑꯃꯇ ꯏꯟꯖꯒꯦ꯫ ꯆꯥ ꯃꯤ ꯂꯥꯝꯃꯝꯗ꯭ꯔꯒꯗꯤ꯫ ꯌꯥꯏ, ꯌꯥꯏ꯫ ꯑꯗꯨꯁꯨ ꯑꯃꯇꯪ ꯏꯟꯖꯒꯦꯀꯣ, ꯁꯥꯎꯕꯤꯔꯣ꯫ ꯌꯥꯏ, ꯀꯩꯁꯨ ꯀꯥꯏꯗꯦ, ꯑꯩꯈꯣꯏ ꯀꯩꯝꯇ ꯀꯩꯅꯣ ꯇꯧꯕꯅꯤꯅ, ꯑꯇꯩ ꯑꯇꯩ꯫ ꯍꯣꯏ, ꯃꯥꯅꯦ꯫ ꯑꯗꯨ ꯅꯠꯇꯕꯅꯤꯅꯀꯣ, ꯀꯩꯝ ꯀꯥꯏꯗꯦ꯫ ꯀꯩꯁꯨ ꯑꯗꯨ ꯀꯥꯏꯗꯦ꯫ ꯃꯤ ꯇꯧꯕꯗꯀꯣ, ꯑꯃ ꯐꯨ ꯀꯥꯞꯄ ꯑꯃ ꯇꯜꯂꯤꯀꯣ, ꯑꯗꯨꯝꯕ ꯑꯣꯏꯔꯗꯤꯀꯣ, ꯅꯣꯏꯁꯨ ꯀꯅꯥ ꯀꯅꯥ ꯇꯧ ꯉꯝꯗꯕꯅꯤꯅ꯫ ꯑꯩꯈꯣꯏꯗꯤ ꯀꯥꯞꯇꯦꯗ꯫ ꯑꯩ ꯀꯥꯞꯇꯦꯕ, ꯑꯩꯕꯨꯗꯤ꯫ ꯑꯩ ꯀꯥꯞꯇꯕꯅ ꯍꯥꯏꯖꯕ ꯋꯥꯅꯦꯕ꯫ ꯑꯗꯨ ꯃꯤ ꯀꯥꯞꯄ ꯌꯥꯎꯔꯝꯃꯒꯗꯤ꯫ ꯃꯥꯅꯦ, ꯃꯥꯅꯦ, ꯏꯁꯥꯅ ꯍꯥꯟꯅꯁꯨ ꯆꯦꯛꯁꯤꯟꯒꯗꯧꯕꯅꯦ꯫ ꯑꯗꯨꯅꯦ, ꯑꯗꯨꯃꯥꯏꯅ ꯇꯧꯔꯦ, ꯀꯅꯥ ꯋꯥꯁꯦ ꯏꯟꯖꯔꯛꯀꯦꯁꯦ꯫ ꯌꯥꯏ, ꯌꯥꯏ, ꯌꯥꯏ꯫ ꯑꯩꯈꯣꯏꯁꯨ ꯈꯪꯅꯤꯡꯗꯅ ꯂꯥꯛꯄꯅꯦꯕ, ꯀꯩ ꯂꯩꯕꯅꯣ꯫ ꯁꯨꯝ ꯀꯨꯏꯔꯦ ꯑꯩꯈꯣꯏ ꯊꯦꯡꯅꯩꯁꯦ꯫ ꯍꯣꯏ, ꯆꯥꯎꯔꯥꯛꯅ ꯁꯨꯝ ꯅꯨꯡꯗꯥꯡꯒꯨꯝꯕꯗ ꯁꯨꯃꯥꯏꯅ ꯀꯣꯏꯊꯣꯔꯛꯄ ꯃꯇꯝꯗ ꯑꯩꯈꯣꯏ ꯆꯥ ꯅꯨꯡ ꯊꯛꯄꯒꯨꯝꯕ ꯅꯣꯡ ꯐꯥꯗꯣꯛ ꯂꯥꯛꯄꯁꯦ, ꯁꯤꯗ ꯀꯥꯏ ꯁꯤꯗ ꯂꯩꯕ ꯎꯏꯕ꯫ ꯁꯨꯝ ꯀꯩ ꯇꯁꯦꯡꯅ ꯀꯩ ꯇꯧꯔꯤꯅꯣ ꯈꯣꯠꯂꯤꯅꯣ ꯍꯥꯏꯕꯗꯤ ꯁꯨꯡꯈꯪ ꯈꯪꯗꯕ꯫ ꯅꯍꯥꯟꯁꯨ ꯇꯁꯦꯡꯅ ꯂꯥꯛꯑꯝꯃꯤꯗꯣ, ꯍꯜꯂꯛꯄ ꯃꯇꯝꯗ, ꯂꯥꯛꯄ ꯃꯇꯝꯗ ꯎꯕ ꯃꯇꯝꯗ ꯑꯩꯈꯣꯏ ꯇꯧꯒꯦꯅ ꯈꯜꯂꯝꯃꯒ ꯊꯥꯕꯜ ꯍꯜꯂꯛꯄꯅꯦꯕ꯫ ꯑꯗ ꯀꯥꯏ ꯎꯏꯌꯦꯕ ꯑꯩꯈꯣꯏ ꯏꯁꯤꯡꯕꯨ ꯍꯦꯛ ꯂꯩ, ꯌꯣꯝꯐꯝꯁꯦ ꯍꯥꯡꯗꯕ꯫ ꯑꯗꯨꯗ ꯑꯩꯈꯣꯏꯗꯣ ꯅꯨꯡꯉꯥꯏꯇ ꯅꯨꯡꯉꯥꯏꯇ ꯍꯜꯂꯦꯕ꯫ ꯉꯁꯤ ꯏꯃꯥꯟꯅꯕꯁꯦ ꯑꯩꯅ ꯍꯧꯔꯒ ꯂꯥꯛꯄꯅꯦꯕ꯫ ꯑꯃꯒ ꯏꯟꯖꯔꯛꯀꯦꯁꯦ꯫ ꯀꯥꯡꯗꯤ ꯐꯖꯅ ꯆꯤꯛꯑꯦ ꯁꯦ꯫ ꯀꯩꯅꯣ ꯂꯩꯔꯝꯁꯦ, ꯒꯨꯗ ꯅꯥꯏꯠ꯫ Good night ꯂꯩꯔꯝꯁꯦ꯫ ꯍꯣꯏ, ꯀꯥꯡꯗꯤ ꯐꯖꯅ ꯆꯤꯛꯑꯦꯒ꯫ ꯑꯗꯨꯅ ꯀꯩꯅꯣ ꯇꯧꯅꯤ꯫ ꯑꯩ ꯃꯩꯈꯦꯠ ꯑꯃ ꯂꯩꯖꯔꯝꯃꯒꯦꯕ꯫ ꯑꯗꯨꯗꯣ ꯍꯌꯦꯡ ꯀꯥꯡ ꯆꯤꯛꯄ ꯃꯇꯝꯗꯀꯣ ꯊꯥꯕꯤꯌꯣꯕ꯫ ꯏꯁꯤꯡꯗꯣ ꯂꯩꯔꯝꯃꯨꯔ ꯑꯃꯒ꯫ ꯑꯌꯨꯛꯀꯤ ꯅꯨꯡꯗꯥꯡꯒꯤ ꯆꯥꯛ ꯆꯥꯗ꯭ꯔꯤꯕꯣ? ꯉꯁꯥꯏꯅ ꯃꯤ ꯆꯥꯗ꯭ꯔꯤ, ꯌꯥꯅꯤ ꯍꯥꯏ꯫ ꯑꯣ꯫ ꯃꯌꯥꯝꯁꯨ ꯍꯥꯏꯗꯤ ꯀꯀꯥꯁꯦ ꯃꯇꯦꯡ ꯄꯥꯡꯕꯤꯌꯨ ꯍꯥꯏꯗꯤ ꯅꯨꯡꯉꯥꯏꯇꯦꯕ ꯇꯁꯦꯡꯅ ꯃꯌꯥꯝ꯫ ꯍꯥꯏꯗꯤ ꯍꯧꯖꯤꯛ ꯀꯩꯅꯣ ꯆꯪꯉꯛꯏꯅ, ꯀꯥꯂꯦꯟ ꯊꯥꯅꯤ, ꯀꯥꯡꯒꯤ ꯃꯇꯝꯅꯤ꯫ ꯑꯗꯨꯒ ꯁꯤꯁꯤꯁꯨ ꯑꯗꯨꯝ ꯂꯝꯕꯤ ꯃꯄꯥꯟꯅꯤꯅ ꯑꯩꯈꯣꯏ ꯉꯥꯏꯍꯥꯛ ꯂꯩꯕꯁꯤꯗ ꯀꯥꯡ ꯌꯥꯝ ꯆꯤꯛꯑꯦꯕ꯫ ꯑꯗꯨꯅ ꯁꯨꯝ ꯂꯝꯕꯤꯗꯒ ꯁꯨꯝ ꯂꯥꯛꯄ ꯂꯩꯕ ꯊꯦꯡꯅꯕꯤꯕꯗꯣ, ꯁꯤꯁꯦ ꯁꯒꯣꯜꯕꯟꯒꯤ ꯀꯔꯤ? ꯊꯥꯡꯒꯄꯥꯠ ꯃꯄꯥꯟꯒꯤ ꯑꯣꯏꯜ ꯄꯝ ꯂꯩꯕꯗꯣ, ꯀꯩꯅꯣꯅ ꯚꯥꯔꯠ ꯄꯦꯇ꯭ꯔꯣꯂꯤꯌꯝꯂꯥ? ꯍꯣꯏ, ꯑꯗꯨ ꯈꯔ ꯍꯦꯟꯗꯣꯛꯑꯒ꯫ ꯑꯣ, ꯑꯗꯨꯗꯨꯒꯤ ꯈꯤꯇꯪ ꯑꯁꯣꯝ ꯕꯖꯥꯔꯔꯣꯝ ꯀꯥꯈꯠꯂꯛꯄꯗ ꯂꯩꯕꯅꯦꯕ꯫ ꯀꯀꯥ ꯑꯗꯨꯝ ꯎꯕꯤꯔꯒꯗꯤꯀꯣ, ꯁꯨꯝ ꯁꯨꯝ ꯀꯩꯅꯣꯒꯤ ꯅꯠꯇꯅꯀꯣ, ꯁꯨꯝ ꯀꯀꯥꯒꯤ ꯃꯇꯦꯡ ꯑꯗꯨꯝ ꯈꯤꯇꯪꯗ ꯑꯣꯏꯁꯨ ꯑꯉꯝꯕ ꯂꯨꯄꯥ ꯑꯩꯈꯣꯏ ꯀꯩꯁꯨ ꯅꯠꯇꯕꯗꯨꯁꯨ ꯂꯨꯄꯥ 100, 200, 500, KFC ꯑꯃ ꯆꯪꯕ, ꯑꯗꯩꯗꯤ ꯍꯣꯇꯦꯜ ꯑꯃ, ꯀꯦꯐꯦ ꯑꯃ ꯆꯪꯕꯗ ꯃꯌꯥꯝ ꯆꯥꯊꯣꯛꯏꯗꯅ, ꯑꯗꯣ ꯁꯨꯝ ꯑꯉꯝꯕ ꯂꯨꯄꯥ 100, 200ꯗ ꯑꯣꯏꯔꯁꯨ, ꯍꯥꯏꯗꯤ ꯂꯨꯄꯥ 10, 20ꯗ ꯑꯣꯏꯔꯁꯨ ꯑꯉꯝꯕꯗꯣ ꯈꯔ ꯈꯔ ꯄꯤꯕꯤꯔꯝꯃꯣ ꯍꯥꯏꯅ ꯍꯥꯏꯖꯒꯦ꯫ ꯍꯥꯏꯗꯤ ꯁꯨꯝ ꯑꯩꯈꯣꯏ ꯃꯇꯦꯡ ꯑꯗꯨꯝ ꯄꯥꯡꯃꯤꯟꯅꯁꯦꯕ꯫ ꯍꯥꯏꯗꯤ ꯑꯩꯅ ꯉꯁꯤ ꯚꯤꯗꯤꯑꯣ ꯅꯝꯃꯛꯏꯁꯤꯁꯨꯀꯣ, ꯍꯥꯏꯗꯤ ꯁꯤ ꯅꯝꯃꯝꯗ꯭ꯔꯒꯗꯤ ꯈꯪꯉꯝꯗꯕꯁꯨ ꯌꯥꯏꯕ ꯀꯀꯥꯁꯦ꯫ ꯑꯗꯨꯅ ꯀꯀꯥꯁꯨ ꯃꯇꯦꯡ ꯄꯥꯡꯕꯤꯌꯨ ꯍꯥꯏꯖꯒꯦ꯫ ꯑꯗꯨꯒ ꯀꯀꯥ ꯀꯩ ꯍꯥꯏꯅꯤꯡꯉꯤ? ꯀꯩꯝ ꯍꯥꯏꯅꯤꯡꯗꯦꯗ꯫ ꯍꯥꯏꯌꯨ ꯀꯩꯅꯣ, ꯀꯥꯏꯗꯦ꯫ ꯀꯩꯝ ꯈꯪꯗꯦꯕ꯫ ꯈꯪꯗꯦ ꯑꯩ ꯑꯗꯨꯅꯦ꯫ ꯀꯀꯥꯒꯤ ꯌꯨꯝꯅꯥꯛ ꯀꯩꯅꯣ ꯀꯥ? ꯌꯨꯝꯅꯥꯛꯁꯦ ꯈꯪꯗ꯭ꯔꯦ, ꯑꯩ ꯁꯨꯃꯥꯏꯅ ꯒ꯭ꯌꯥꯟ ꯑꯃ ꯇꯥꯈꯤꯗ꯭ꯔꯦ꯫ ꯀꯀꯥꯒꯤ ꯏꯆꯤꯟ ꯏꯅꯥꯎ ꯏꯇꯣꯝꯗ? ꯏꯇꯣꯝꯗ꯫ ꯀꯥ ꯑꯝꯇꯪꯒ ꯏꯟꯖꯔꯛꯀꯦ ꯑꯩ꯫ ꯌꯥꯔꯦ, ꯍꯣꯏ꯫ ꯑꯝꯇꯪꯒ, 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 ꯑꯗꯨꯏꯁꯨ, ꯑꯗꯨꯏꯁꯨ꯫ ꯁꯦ꯫ ꯀꯥꯁꯦ ꯑꯩꯉꯣꯟꯗ ꯑꯝꯇꯪ ꯏꯟꯕꯤꯌꯨꯗꯅ꯫ ꯌꯥꯕ꯭ꯔꯣ? ꯑꯩ ꯑꯩꯉꯣꯟꯗ ꯏꯟꯕꯤꯌꯨ꯫ ꯀꯩꯒꯨꯝꯕ ꯃꯣꯏꯒꯤ ꯀꯥꯇꯨ ꯀꯥꯔꯟ ꯇꯧꯕ ꯅꯠꯇꯕꯅꯤꯅ ꯀꯔꯤꯝ ꯀꯥꯏꯅꯗꯦꯕ ꯑꯗꯨ ꯑꯣꯏꯔꯗꯤ꯫ ꯑꯗꯨ ꯇꯜꯂꯦ, ꯍꯩꯅꯗꯦꯕ꯫ ꯃꯣꯏꯁꯨ ꯊꯣꯛꯂꯛꯀꯅꯤ, ꯑꯩꯉꯣꯟꯗ ꯊꯣꯛꯑꯝꯕ ꯌꯥꯏ꯫ ꯇꯦꯁ ꯇꯧ ꯌꯦꯡꯕ ꯀꯔꯤꯝ ꯂꯩꯔꯝꯃꯣꯏ ꯑꯩꯈꯣꯏꯗꯗꯤ꯫ ꯑꯗ ꯌꯨꯒꯤ ꯈꯤꯇꯪꯒ ꯂꯩꯔꯝꯒꯗ꯭ꯔꯥ? ꯑꯗꯨꯃꯥꯏꯅ ꯅꯣꯡ ꯐꯥꯗꯣꯛ ꯊꯛꯄꯒꯤ꯫ ꯌꯨ ꯅꯨꯡꯗꯤ ꯊꯛꯄ꯭ꯔꯥ ꯃꯔꯛ ꯃꯔꯛ? ꯃꯔꯛ ꯃꯔꯛꯇ, ꯑꯗꯨꯒ ꯑꯃꯗꯨ, ꯅꯣꯏ ꯑꯃꯗꯨꯗ ꯈꯪꯗꯦ꯫ ꯌꯨꯗꯤ ꯀꯅꯥ ꯄꯤꯊꯛꯏꯕ? ꯁꯨꯝ ꯍꯣꯇꯦꯜ ꯆꯠꯂ ꯏꯃꯥꯟꯅꯕ ꯑꯃꯗ ꯂꯨꯄꯥ 10ꯅ ꯑꯗꯨꯝ ꯈꯨꯗꯧ ꯁꯥꯎꯕ ꯑꯗꯨꯝ ꯊꯛꯎꯕ ꯑꯗꯨꯝ ꯌꯥꯎꯋꯦ, ꯑꯗꯨꯝ ꯄꯤꯔꯛꯑꯦ, ꯃꯗꯨꯒꯨꯝꯕ꯫ ꯈꯣꯏꯗꯧ ꯁꯥꯎꯒꯠꯇꯅ꯫ ꯀꯩꯗꯧꯕꯩ ꯈꯣꯏꯗꯧ ꯁꯥꯎꯅꯤꯡꯉꯤꯅꯣꯅꯦ? ꯏꯇꯣꯝꯇꯁꯨ ꯂꯩꯅꯦ꯫ ꯃꯔꯝꯗꯣ꯫ ꯑꯗꯨꯒꯨꯝꯕ ꯃꯥꯏ ꯃꯤꯉꯣꯟꯗ ꯈꯠꯅꯕꯗꯤ ꯅꯠꯇꯦꯀꯣ, ꯀꯅꯥꯝ ꯌꯥꯎꯗꯦ꯫ ꯀꯥꯗꯣ ꯑꯩ ꯆꯥꯕꯤꯌꯨꯀꯣ꯫ ꯑꯩ ꯁꯤꯁꯦ ꯆꯥꯕꯤꯌꯨ, ꯑꯩ ꯑꯗꯨꯝ ꯅꯅꯥꯎ ꯍꯥꯏꯇꯥꯔꯦ, ꯅꯆꯥꯒꯨꯝꯕꯅꯦ ꯑꯩꯗꯤ꯫ ꯅꯆꯥ ꯑꯗꯨꯝ ꯂꯥꯛꯆꯒꯦ, ꯑꯉꯝꯕ ꯃꯇꯦꯡ ꯇꯧꯖꯒꯦꯕ꯫ ꯑꯗꯣ ꯃꯌꯥꯝꯁꯨ ꯇꯧꯕꯤꯌꯣ꯫ ꯑꯩ ꯑꯃꯨꯛꯀ ꯍꯥꯏꯖꯔꯤ꯫ ꯑꯗꯣ ꯀꯥ, ꯆꯠꯂꯒꯦ꯫ ꯕꯕꯥꯏ ꯇꯧꯕꯤꯌꯨꯅꯦ꯫ ꯆꯠꯂꯒꯦ, ꯆꯠꯂꯒꯦ꯫ ꯕꯕꯥꯏ ꯇꯧꯕꯤꯌꯣ꯫ ꯕꯕꯥꯏ ꯃꯌꯥꯝ ꯍꯥꯏꯕꯤꯌꯣ꯫ ꯆꯍꯤ ꯀꯌꯥꯃꯨꯛꯇꯤ ꯁꯨꯔꯦ ꯀꯥꯗꯤ? ꯆꯍꯤ ꯈꯪꯗꯦ꯫ ꯆꯍꯤ ꯈꯪꯗ꯭ꯔꯦ? ꯆꯍꯤ 50ꯃꯨꯛꯀꯗꯤ ꯁꯨꯔꯕꯣ? ꯈꯪꯗꯦ꯫ ꯀꯨꯊꯤ ꯑꯝꯇ ꯂꯩꯈꯤꯗ꯭ꯔꯦꯕ꯫ ꯀꯨꯊꯤ ꯀꯩꯝ ꯂꯩꯈꯤꯗ꯭ꯔꯦ? ꯅꯨꯄꯤ ꯑꯉꯥꯡꯗꯤ ꯊꯤꯔꯕꯣ? ꯅꯨꯄꯤ ꯑꯉꯥꯡꯗꯤ ꯂꯩꯔꯕꯣ? ꯅꯨꯄꯤ ꯊꯤꯔꯦ꯫ ꯄꯥꯈꯪꯅꯤꯅꯦ ꯑꯗꯨꯗꯤ꯫ ꯑꯩꯈꯣꯏꯒꯨꯝꯕꯅꯤꯅꯦ꯫ ꯑꯩꯈꯣꯏꯗꯤ꯫ ꯑꯣ, ꯅꯨꯄꯤ ꯅꯨꯄꯤ ꯑꯉꯥꯡ ꯊꯤꯔꯒꯗꯤ ꯑꯩ ꯀꯣꯏꯊꯤ ꯊꯤꯅꯔꯅꯦꯕ ꯑꯗꯨꯝ꯫ ꯑꯣ꯫ ꯆꯨꯝꯃꯦꯀꯣ? ꯀꯥꯁꯦ ꯒ꯭ꯌꯥꯟ ꯌꯥꯝ ꯇꯥꯏꯌꯦꯕ ꯑꯩ꯫ ꯑꯗꯨ ꯆꯃꯝꯅꯔꯦꯕ, ꯀꯩꯅꯣ ꯈꯪꯗ꯭ꯔꯦꯕ꯫ ꯑꯗꯨꯅꯦ꯫ ꯑꯩ ꯑꯁꯦꯡꯕ ꯑꯩꯁꯦ, ꯀꯀꯥꯁꯦ ꯑꯁꯦꯡꯕꯗꯤ ꯑꯩꯅ ꯃꯥꯜꯂꯨꯕꯗꯣ, ꯑꯗꯨꯒ ꯌꯥꯝ ꯈꯦꯠꯅꯔꯝꯃꯦ꯫ ꯑꯗꯨꯝ ꯒ꯭ꯌꯥꯟ ꯇꯥꯏ, ꯊꯤ ꯇꯥꯏꯀꯣ ꯅꯪ? ꯔꯦꯟꯗꯝꯂꯤ ꯋꯥꯔꯤ ꯁꯥꯟꯅꯕ ꯂꯣꯏ ꯌꯥꯏꯕ꯫ ꯑꯩꯅ ꯈꯜꯂꯨꯕꯗꯣ ꯑꯣꯟꯅꯔꯦ ꯃꯌꯥꯝ, ꯑꯗꯨꯒꯤꯗꯃꯛꯇ ꯋꯥꯔꯧꯕꯤꯕ ꯌꯥꯗꯦ꯫ ꯇꯁꯦꯡꯅ ꯑꯩ ꯈꯜꯂꯨꯗꯤ ꯂꯩꯗꯅ ꯃꯌꯥꯝ, ꯑꯗꯨꯗꯣ ꯃꯥꯜꯂꯨꯔꯦ꯫ ꯑꯗꯨꯗꯣ ꯑꯩꯅ ꯈꯜꯂꯨꯕ ꯋꯥꯈꯜꯗꯣ ꯂꯥꯜꯂꯦ ꯇꯁꯦꯡꯅ꯫ ꯀꯀꯥ ꯌꯥꯝ ꯋꯥꯔꯤ ꯋꯥꯇꯥꯏ ꯂꯣꯏ ꯁꯥꯕ ꯌꯥꯏꯕ꯫ ꯉꯁꯥꯏꯗꯤ ꯍꯦꯛ ꯆꯪꯕꯗ ꯀꯀꯥꯅ ꯐꯨꯔꯛꯑꯗ꯭ꯔꯥ? ꯍꯥꯏꯗꯤ ꯌꯥꯝ ꯀꯤꯖꯅꯀꯣ꯫ ꯀꯀꯥꯗꯤ ꯐꯣꯟ ꯄꯥꯏꯕ꯭ꯔꯣ? ꯆꯪꯖꯔꯦꯕ꯫ ꯐꯣꯟ ꯄꯥꯏꯕ꯭ꯔꯣ? ꯄꯥꯏꯗꯦ꯫ ꯐꯣꯟ ꯄꯥꯏꯗꯦ꯫ ꯀꯀꯥꯗꯣ ꯆꯠꯆꯔꯒꯦ꯫ ꯑꯗꯣ ꯅꯅꯥꯎꯁꯨ ꯃꯇꯨꯡ ꯃꯇꯨꯡꯗ ꯃꯥꯏ ꯄꯥꯛꯄ ꯑꯣꯏꯖꯔꯒꯦ꯫ ꯀꯣꯛꯇ ꯅꯥꯟꯗꯕꯤꯌꯨ꯫ ꯀꯀꯥꯁꯦ ꯌꯦꯡꯉꯨ, ꯅꯨꯡꯁꯤꯗ꯭ꯔꯦ ꯌꯦꯡꯉꯨ꯫ ꯍꯣꯏꯌꯦ꯫ ꯍꯣꯏ, ꯐꯔꯦ, ꯀꯥꯡꯗꯤ ꯐꯖ ꯆꯤꯛꯑꯦ ꯁꯤꯗꯤ꯫ ꯒꯨꯗ ꯅꯥꯏꯠ ꯍꯥꯏꯅꯔꯦꯕꯀꯣ, ꯂꯥꯛꯑꯣ꯫ ꯁꯦ, good night. Good night. Good ꯅꯥꯏꯠꯁꯦ ꯑꯃ ꯊꯥꯔꯝꯃꯒꯦ꯫ ꯑꯗꯣ ꯍꯌꯦꯡꯗꯣ ꯑꯗꯨꯝ ꯊꯥꯔꯣ꯫ ꯒꯨꯗ ꯅꯥꯏꯠ ꯊꯥꯎꯀꯣ꯫ ꯍꯩꯒꯗ꯭ꯔꯥ? ꯅꯥꯅꯤ, ꯃꯦꯂꯦꯔꯤꯌꯥꯒ ꯅꯥꯔꯗꯤ ꯇꯧꯉꯝꯄꯣꯠꯇꯦ꯫ ꯁꯦꯟꯗꯟꯁꯨ ꯂꯩꯇꯦꯅꯦ꯫ ꯆꯝꯄꯜ ꯂꯩꯕ꯭ꯔꯣ? ꯆꯝꯄꯜ ꯂꯩ, ꯆꯝꯄꯜ ꯂꯩ꯫ ꯇꯥꯃꯣ ꯆꯝꯄꯜꯁꯦ ꯎꯠꯂꯨ꯫ ꯌꯦꯡꯉꯣ꯫ ꯅꯨꯡꯉꯥꯏꯇꯦ꯫ ꯃꯦꯂꯦꯔꯤꯌꯥꯒ ꯅꯥꯔꯗꯤ ꯇꯧꯉꯝꯄꯣꯠꯇꯦ꯫ ꯁꯤ ꯒꯨꯗ ꯅꯥꯏꯠꯁꯦ ꯑꯐꯠꯇꯕꯗꯨꯔꯣ ꯈꯪꯗꯦ꯫ ꯒꯣꯖꯤꯂꯥ ꯅꯠꯇ꯭ꯔꯣ? ꯃꯥꯅꯦ, ꯅꯈꯣꯏ ꯒꯣꯖꯤꯂꯥꯗꯤ ꯀꯟꯗꯥꯏꯅꯦ? ꯍꯥ? ꯈꯪꯗꯦ꯫ ꯀꯟꯕꯅꯦ ꯒꯣꯖꯤꯂꯥꯗꯤ꯫ ꯀꯟꯗꯦ, ꯀꯟꯕꯅꯦ꯫ ꯄꯋꯥꯔꯁꯦ, ꯐꯨꯜ ꯄꯋꯥꯔꯅꯦ ꯒꯣꯖꯤꯂꯥꯗꯤ꯫ ꯑꯁꯤ ꯉꯥꯛꯇꯪ ꯂꯩꯕꯁꯦ ꯍꯥꯀꯠꯆꯕ ꯂꯣꯏꯔꯦ꯫ ꯈꯨꯗꯥꯡꯒꯁꯦ ꯍꯥꯞꯁꯜꯂꯦ, ꯂꯣꯏ ꯍꯥꯞꯁꯜꯂꯦ꯫ ꯃꯩꯈꯦꯠꯁꯤꯁꯨ ꯄꯤꯔꯝꯃꯒꯦ꯫ ꯀꯀꯥ, ꯀꯀꯥꯕ꯫ ꯂꯥꯏꯇꯔꯁꯦ꯫ ꯈꯨꯆꯤꯛ ꯑꯃꯅꯤ, ꯑꯁꯦꯡꯕ ꯈꯥꯡ ꯂꯥꯛ ꯉꯝꯗ꯭ꯔꯦ꯫ ꯑꯁ꯭ꯋꯥꯏ ꯊꯥꯔꯝꯃꯒꯦꯀꯣ, ꯇꯨꯝꯕꯗ ꯐꯛ ꯌꯦꯡꯕꯤꯌꯨ꯫ ꯑꯣ, ꯐꯤꯗ ꯑꯃꯨꯛ ꯐꯤ ꯆꯥꯛꯀꯅꯦꯕꯀꯣ꯫ ꯈꯤꯇꯪꯗꯁꯨ ꯐꯗꯧ ꯃꯥꯜꯂꯦꯕ ꯁꯤꯅ꯫ ꯑꯗꯣ ꯁꯤ ꯍꯥꯞꯆꯤꯜꯂꯝꯃꯒꯦ, ꯍꯌꯦꯡ ꯊꯥꯕꯤꯔꯣ꯫ ꯑꯁꯦ, ꯁꯤꯁꯤꯃ ꯁꯤꯗ ꯍꯥꯞꯆꯤꯜꯂꯝꯃꯒꯦ꯫ ꯈꯥꯎ ꯂꯩ ꯌꯥꯎꯕ꯭ꯔꯣ? ꯅꯠꯇꯦ, ꯑꯗꯨꯝ ꯊꯝꯕꯤꯔꯝꯃꯣ, ꯃꯥ ꯈꯔ ꯐꯅꯕ ꯇꯧꯖꯔꯁꯤ꯫ ꯈꯥꯎ꯫ ꯁꯤ ꯍꯥꯞꯄꯝꯃꯒꯦ ꯀꯀꯣ꯫ ꯀꯩ ꯀꯩꯅꯣ ꯌꯥꯝ ꯌꯥꯎꯔꯤ ꯀꯀꯥ ꯍꯥꯏꯁꯦ꯫ ꯍꯩ ꯃꯍꯤ ꯌꯥꯝ ꯌꯥꯎꯔꯤꯌꯦ꯫ ꯏꯁꯤꯡ ꯂꯣꯏꯔꯝꯃꯦꯒ, ꯏꯁꯤꯡ ꯑꯃ ꯂꯩꯔꯝꯃꯨꯔꯥ? ꯌꯥꯔꯦ, ꯂꯩꯔꯨꯅꯦ꯫ ꯄꯩꯁꯥ ꯑꯃ ꯂꯩꯔꯨꯅꯦ꯫ ꯀꯀꯥ ꯌꯥꯝ ꯐꯩꯌꯦ꯫ ꯄꯩꯁꯥ ꯌꯥꯝ ꯇꯤꯡꯕꯅꯦ꯫ ꯅꯣꯏ ꯄꯩꯁꯥ ꯇꯤꯡꯕ ꯋꯥ ꯅꯠꯇꯦꯗ꯫ ꯂꯥꯏꯇꯔꯅꯦꯕ꯫ ꯒꯨꯗ ꯅꯥꯏꯠ ꯁ꯭ꯋꯥꯏꯗ ꯊꯥꯔꯦ꯫ ꯒꯨꯗ ꯅꯥꯏꯠꯇꯣ ꯃꯈꯣꯡ ꯖꯒꯥꯗ ꯈꯣꯡ꯫ ꯑꯁꯤ ꯅꯨꯡꯁꯤꯠ ꯂꯣꯏ ꯍꯨꯝꯗꯧ ꯃꯥꯜꯂꯦ ꯄꯨꯈ꯭ꯔꯤꯔꯣꯝꯗ꯫ ꯈꯤꯇꯪꯗꯤ ꯐꯗꯧ ꯃꯥꯜꯂꯦ ꯍꯥ? ꯑꯌꯨꯛꯇꯤ ꯀꯥꯏ ꯂꯩꯒꯦ? ꯑꯌꯨꯛꯂꯣ? ꯂꯝꯖꯥꯎ ꯑꯗꯨꯝ ꯆꯠꯂꯅꯤ꯫ ꯂꯝꯖꯥꯎ ꯍꯥꯏꯁꯦ ꯀꯥꯏ ꯀꯥꯏ? ꯍꯤꯟꯗꯨ ꯍꯣꯇꯦꯜ ꯑꯗꯣꯝꯗ ꯂꯩ꯫ ꯑꯁꯣꯝꯒꯤ ꯆꯠꯂꯒ ꯑꯗ ꯇꯨꯝꯃ ꯂꯩ꯫ ꯃꯌꯥꯝ, ꯍꯧꯖꯤꯛ ꯑꯩꯈꯣꯏ ꯊꯣꯛꯂꯛꯑꯦꯕꯀꯣ, ꯑꯥꯗ ꯇꯨꯝꯃꯦ ꯀꯀꯥꯁꯦ꯫ ꯑꯗꯣ ꯑꯩꯈꯣꯏꯅ ꯀꯀꯥ ꯋꯥꯔꯤ ꯇꯥꯕꯗ ꯀꯀꯥꯁꯦ ꯑꯉꯥꯎꯕꯃꯛꯇꯤ ꯅꯠꯇꯦ ꯍꯥꯏꯕ, ꯑꯗꯨ ꯁꯨꯝ ꯂꯥꯏꯒꯤ ꯈꯣꯠꯀꯤꯅꯤ ꯍꯥꯏꯕ, ꯒ꯭ꯌꯥꯟ ꯃꯦꯟ ꯇꯥꯗꯦ꯫ ꯑꯁꯤꯗ ꯑꯩꯈꯣꯏ ꯗꯨꯀꯥꯟ ꯊꯪꯅꯕꯁꯤꯗ ꯍꯪꯕꯅꯦꯕ, ꯑꯗꯣ ꯀꯣ, ꯃꯥꯅ, ꯍꯥ? ꯃꯣꯏꯅꯗꯤ ꯑꯗꯨꯝ ꯀꯩ ꯍꯥꯏꯗꯣꯏꯅꯣ ꯈꯪꯗꯦ, ꯑꯗꯨꯝ ꯃꯤꯅ ꯍꯥꯏꯔꯛꯏꯗꯨꯁꯨ ꯀꯣ꯫ ꯑꯗꯣ ꯉꯥꯎꯕꯃꯛꯇꯤ ꯅꯠꯇꯦ꯫ ꯑꯩ ꯑꯍꯥꯟꯕꯗ ꯑꯗꯨꯃꯥꯏꯅ ꯁꯨꯝ ꯉꯥꯎꯕꯅꯤ ꯈꯜꯂꯨꯕꯅꯦꯕ, ꯑꯗꯨꯒ ꯃꯥꯒꯤ ꯋꯥꯔꯤ ꯋꯥꯇꯥꯏ ꯂꯣꯏ ꯁꯥꯟꯅ ꯌꯥꯔꯛꯄꯁꯤꯗ ꯑꯩꯅ ꯆꯤꯡꯅꯗꯅ ꯍꯪꯕꯅꯦꯕꯀꯣ꯫ ꯑꯗꯨꯗ ꯑꯗꯨꯃꯛꯇꯤ ꯑꯣꯏꯔꯝꯗ꯭ꯔꯦꯕ꯫ ꯑꯗꯨꯒ ꯃꯥꯁꯦ ꯂꯥꯏꯒꯤ, ꯁꯤꯗ ꯍꯥꯟꯅ ꯑꯩꯅ ꯉꯁꯥꯏ ꯍꯥꯏꯈꯤꯕ ꯑꯃ ꯏꯁꯤꯡ ꯌꯥꯔꯦ ꯍꯥꯏꯕꯗꯣ, ꯑꯗꯨꯁꯨ ꯁꯤꯗ, ꯁꯤ ꯃꯐꯝꯁꯦ ꯑꯃ ꯍꯦꯛ ꯆꯠꯈꯤꯕꯒ ꯑꯃ ꯑꯗꯨꯝ ꯂꯥꯛꯑꯦ ꯍꯥꯏꯕ꯫ ꯑꯩꯅ ꯉꯍꯥꯟꯃꯨꯛ ꯎꯈꯤꯕꯗꯤ ꯁꯤ ꯅꯠꯇ꯭ꯔꯦꯕꯀꯣ꯫ ꯑꯗꯨꯒ ꯁꯤꯁꯤꯅ ꯑꯃ ꯑꯣꯏ ꯂꯩꯔꯝꯃꯦ, ꯉꯔꯥꯡ ꯅꯍꯥꯟ ꯊꯦꯡꯅꯕꯅꯦꯕ, ꯑꯗꯨꯕꯨꯗꯤ ꯑꯣꯏ ꯂꯩꯔꯝꯃꯦ꯫ ꯑꯗꯨ ꯃꯌꯥꯝꯁꯨ ꯁꯨꯝ ꯃꯇꯦꯡ ꯄꯥꯡꯕꯤꯌꯣ꯫ ꯁꯨꯝ ꯈꯪꯕ ꯂꯩꯔꯒꯗꯤ ꯁꯦꯟꯇꯔꯒꯨꯝꯕ, ꯍꯥꯏꯗꯤ ꯈꯪꯗꯦꯕ, ꯑꯗꯨ ꯑꯩꯁꯨ ꯑꯉꯝꯕ ꯃꯇꯦꯡ ꯄꯥꯡꯖꯒꯦ꯫ ꯃꯌꯥꯝꯁꯨ ꯈꯪꯕ ꯂꯩꯕ ꯃꯇꯦꯡ ꯄꯥꯡꯕꯤꯌꯣ꯫ ꯁꯤꯒꯤ ꯁ꯭ꯋꯥꯏꯒꯤ ꯑꯦꯔꯤꯌꯥꯁꯦ, ꯑꯁꯤꯗ ꯑꯣꯏꯜ ꯄꯝ ꯂꯩ, ꯚꯥꯔꯠ ꯄꯦꯇ꯭ꯔꯣꯂꯤꯌꯝꯒꯤ ꯃꯅꯥꯛꯇ ꯂꯩꯕ ꯁꯤꯒꯤ ꯀꯔꯤ, ꯁꯤꯒꯤ ꯆꯤꯇ꯭ꯔ ꯀꯂꯦꯛꯁꯟꯒ ꯂꯩꯕꯗꯣ, ꯍꯣꯜ ꯗꯦ ꯕ꯭ꯔꯦꯛꯐꯥꯁꯀ ꯂꯩꯕ, ꯑꯗꯨꯒꯤ ꯃꯈꯥꯗ ꯑꯗꯨꯝ ꯂꯩꯔꯦꯕꯀꯣ꯫ ꯃꯌꯥꯝꯁꯨ ꯃꯇꯦꯡ ꯄꯥꯡꯕꯤꯌꯨ꯫ ꯑꯩꯁꯨ ꯌꯥꯝ ꯄꯥꯡꯖꯅꯤꯡꯉꯦ, ꯑꯗꯨꯝ ꯄꯥꯡꯒꯦꯕ꯫ ꯑꯗꯨ ꯃꯌꯥꯝ, ꯉꯁꯤꯒꯤꯗꯤ ꯂꯣꯏꯁꯤꯜꯂꯒꯦ꯫ ꯀꯀꯥꯁꯦ ꯑꯩꯈꯣꯏꯅ ꯈꯜꯂꯨꯏꯃꯛꯇꯗꯤ ꯑꯣꯏꯔꯝꯗ꯭ꯔꯦꯕꯀꯣ꯫ ꯁꯨꯝ ꯀꯩ ꯍꯥꯏꯅꯤ, ꯋꯥꯔꯤꯁꯦ ꯐꯖꯅꯗꯤ ꯈꯪꯗ꯭ꯔꯦ꯫ ꯑꯗꯣ ꯈꯪꯕ ꯌꯥꯎꯕꯤꯔꯝꯃꯒꯗꯤ ꯑꯗꯨꯝ ꯌꯥꯎꯔꯝꯃꯦ ꯃꯃꯥꯡ ꯀꯃꯦꯟꯗꯁꯨ, ꯑꯗꯨꯝ ꯃꯌꯥꯝꯁꯨ ꯍꯥꯏꯕꯤꯔꯛꯑꯣ ꯍꯥꯏꯅ ꯍꯥꯏꯖꯒꯦ꯫ ꯕꯥꯏ ꯇꯝꯃꯦ꯫ ꯕꯥꯏ ꯃꯌꯥꯝ, ꯃꯇꯨꯡꯗꯁꯨ ꯁꯨꯃꯥꯏꯅ ꯃꯌꯥꯝ ꯄꯥꯡꯕ ꯉꯝꯕ ꯑꯣꯏꯖꯒꯦ꯫ Thank you so much ꯃꯌꯥꯝ, ꯕꯥꯏ ꯕꯥꯏ꯫ ꯌꯥꯝ ꯊꯤꯅ ꯅꯨꯡꯉꯥꯏꯇꯦ ꯍꯥꯏꯕ ꯇꯨ꯫ ꯁꯤ ꯇꯨꯝꯃ ꯂꯩꯔꯦ꯫ ꯀꯥꯡꯕꯨꯗꯤ ꯆꯤꯛꯎꯏꯌꯦ꯫ ꯍꯥꯏꯗꯤ ꯈꯨꯗꯨꯝꯁꯦ꯫ ꯀꯥꯡ ꯍꯥꯏꯗꯤ ꯂꯣꯏ ꯌꯦꯠꯁꯜꯂ ꯇꯨꯝꯃꯦꯕ꯫ ꯀꯥꯡ ꯆꯤꯛꯎꯏꯕ꯫ ꯑꯗꯣ ꯁꯦꯐꯇꯤ ꯑꯣꯏꯗꯅ꯫